ꯍꯦꯔꯣꯁꯦ ꯐꯨꯈꯤꯗꯣꯔꯦ, ꯀꯃꯥꯏꯅ ꯇꯧꯁꯤꯒꯦ? ꯍꯥꯠꯇꯣꯛꯅꯔꯁꯅꯨ꯫ ꯈꯥꯡꯂꯥꯛ ꯉꯝꯗ꯭ꯔꯦ꯫ ꯈꯥꯡꯂꯥꯛ ꯉꯝꯗ꯭ꯔꯦ꯫ ꯍꯥꯎ꯫ ꯑꯩ ꯉꯥ ꯊꯣꯡ ꯆꯥꯔꯦ꯫ ꯀꯅꯥꯅ ꯄꯤꯔꯛꯄ ꯉꯥꯅꯣ? ꯄꯥꯃꯦꯅ ꯄꯤꯔꯛꯄꯅꯦ ꯉꯥꯁꯦ꯫ ꯉꯥ ꯑꯆꯧ ꯑꯆꯧꯕꯅꯦꯕ ꯍꯟꯗꯛꯀꯤ ꯂꯦꯟꯁꯤꯗ ꯇꯧꯔꯤꯁꯦ꯫ ꯃꯥꯅꯦ꯫ ꯂꯥꯛꯑꯣ, ꯂꯥꯛꯑꯣ, ꯁꯤ ꯂꯥꯛꯑꯣ꯫ ꯂꯤꯂꯥꯏ ꯊꯣꯛꯂꯛꯑꯝꯃ ꯑꯃꯨꯛ ꯆꯦꯟꯁꯤꯟꯈ꯭ꯔꯦꯅꯦ꯫ ꯑꯦꯛꯁꯟ ꯁꯦꯠ ꯂꯥꯛꯑꯣ꯫ ꯍꯦꯛ ꯇꯧꯕ꯫ ꯗꯁꯅꯥ? ꯗꯁꯅꯥ? ꯊꯣꯛꯈꯤ꯫ ꯌꯥꯔꯦ꯫ ꯁꯥꯏ, ꯁꯥꯏ꯫ ꯉꯁꯤꯒꯤ ꯁ꯭ꯄꯣꯠ ꯃꯐꯝ ꯀꯔꯤ ꯍꯥꯏꯒꯦ ꯁꯤꯁꯦ? ꯍꯤꯌꯥꯡꯊꯥꯡꯒꯤ ꯍꯤꯌꯥꯡꯊꯥꯡ ꯒꯥꯔꯗꯦꯟ꯫ ꯒꯥꯔꯗꯦꯟ, ꯍꯤꯌꯥꯡꯊꯥꯡ ꯒꯥꯔꯗꯦꯟꯗꯣ꯫ ꯁꯥꯏ ꯌꯥꯝꯅ, ꯅꯨꯡꯁꯥꯁꯦ ꯐꯖꯅ ꯁꯥꯏ꯫ ꯅꯝꯕ ꯍꯧꯔꯤ ꯒꯥꯔꯗꯦꯟ ꯋꯥꯜ꯫ ꯐꯣꯟꯗꯗꯤ ꯐꯖꯩ꯫ ꯅꯪꯁꯦ? ꯅꯠꯇꯦꯍꯦ, ꯀꯩꯅꯣꯁꯦ꯫ ꯍꯦꯔꯣ ꯀꯅꯥ ꯎꯅ ꯂꯥꯛꯄꯅꯣ ꯁꯤꯗ? ꯂꯩꯔꯝꯃꯤꯁꯤꯕꯨ ꯒꯥꯔꯗꯦꯟꯁꯤꯗ? ꯀꯩꯅꯣꯁꯦ, ꯍꯦꯔꯣꯏꯟꯁꯦ ꯄꯨꯔꯒ ꯒꯥꯔꯗꯦꯟꯁꯤꯗ ꯂꯥꯛꯄꯅꯦꯕ꯫ ꯑꯗꯣ ꯑꯩ ꯀꯟꯐ꯭ꯌꯨꯁ ꯆꯠꯂꯤꯕ꯫ ꯒꯥꯔꯗꯦꯟꯁꯤꯗ ꯑꯩ ꯂꯥꯛꯄ ꯃꯇꯝꯗ ꯁꯣꯝ ꯅꯥꯀꯟꯗꯩ ꯅꯨꯄꯥꯁꯦ ꯌꯥꯎꯔꯛꯏꯁꯦ ꯀꯩꯒꯤꯅꯣ ꯁꯤꯅꯦꯕ ꯑꯩꯅ ꯈꯜꯂꯤꯁꯦ꯫ ꯑꯩꯁꯦ ꯉꯥꯏꯕꯅꯤꯅ꯫ ꯃꯣꯏꯕꯥꯅꯤ ꯀꯣꯏꯐꯝ ꯊꯤ ꯊꯤꯔ ꯉꯥꯏꯕꯅꯤ꯫ ꯑꯩꯅ ꯈꯟꯕꯗꯅꯦ, ꯉꯁꯤꯗꯤ ꯐꯪꯉꯦ꯫ ꯑꯩꯅ ꯈꯟꯕꯗꯅꯦ, ꯑꯩꯈꯣꯏꯁꯦ ꯎꯅ ꯂꯣꯏꯔꯒ ꯃꯥꯁꯦ ꯁꯪꯉꯤꯔ ꯀꯩꯅꯣꯝ ꯇꯧꯔꯤ, ꯉꯥꯏꯔ ꯀꯩꯅꯣꯝ ꯇꯧꯔꯤꯕ꯫ ꯃꯣꯏ ꯉꯁꯤꯗꯤ ꯐꯨꯔꯒꯦ꯫ ꯑꯗꯨꯅꯤ ꯉꯥꯏꯔ ꯂꯩꯔꯤꯕ ꯃꯥꯁꯦ꯫ ꯅꯍꯥꯟꯈꯩꯗꯤ ꯃꯥ ꯐꯨꯕꯅꯦ, ꯉꯁꯤꯗꯤ ꯑꯩꯒ ꯊꯦꯡꯅꯗꯕꯩꯅꯦ ꯃꯥ ꯌꯥꯝ ꯇꯥꯛꯍꯜꯂꯤꯗꯣ, ꯉꯁꯤꯗꯤ ꯑꯩꯅ ꯈꯔ ꯁꯠꯊꯔꯒꯦꯕ꯫ ꯑꯗꯨꯅꯤ꯫ ꯌꯥꯝ ꯊꯤꯅ ꯐꯨꯈ꯭ꯔꯅꯤ꯫ ꯄꯥꯃꯦꯟ꯫ ꯍꯦꯔꯣꯏꯟ ꯂꯥꯛꯑꯦ, ꯍꯦꯔꯣꯏꯟ ꯉꯥꯏꯔꯝꯕꯅꯦ ꯑꯩ꯫ ꯍꯦꯔꯣꯏꯟ꯫ ꯑꯩ ꯃꯥ ꯑꯃꯨꯛꯇꯪ ꯐꯨꯒꯦ ꯉꯥꯏꯔꯝꯕꯅꯦ꯫ ꯍꯦꯔꯣꯁꯦ ꯐꯨꯈꯤꯗꯣꯔꯦ, ꯀꯃꯥꯏꯅ ꯇꯧꯁꯤꯒꯦ? ꯍꯥꯠꯇꯣꯛꯅꯔꯁꯅꯨ꯫ ꯈꯥꯡꯂꯥꯛ ꯉꯝꯗ꯭ꯔꯦ꯫ ꯈꯥꯡꯂꯥꯛ ꯉꯝꯗ꯭ꯔꯦ꯫ ꯍꯦ, ꯍꯥꯠꯇ꯭ꯔꯤꯀꯥꯟꯗ ꯁꯤꯠꯇꯕ ꯑꯩꯒꯤ ꯑꯝꯇ ꯄꯤꯔꯝꯃꯣ꯫ ꯑꯗꯨꯅꯤ ꯁꯤꯗ ꯉꯛꯏꯁꯦ꯫ ꯎꯅꯕ ꯂꯥꯛꯑꯦ, ꯑꯗꯨꯒ ꯁꯣꯝ ꯅꯥꯀꯟꯗꯩ ꯅꯨꯄꯥꯁꯦ ꯌꯥꯎꯔꯛꯏꯁꯤꯅꯦ ꯑꯩꯅ ꯉꯛꯏꯁꯦ꯫ ꯃꯥ ꯀꯩꯅꯣꯝ ꯇꯧꯔꯛꯀꯗꯧ ꯃꯥꯜꯂꯦꯕ꯫ ꯀꯩꯅꯣꯝꯗꯤ ꯇꯧꯗ꯭ꯔꯕꯅꯦ꯫ ꯉꯁꯤꯗꯤ ꯑꯩꯅ ꯀꯧꯕꯅꯦ ꯂꯣꯟꯅ꯫ ꯉꯁꯤꯗꯤ ꯐꯨꯊꯔꯒꯦ ꯇꯧꯕꯅꯦ꯫ ꯃꯌꯥꯝꯅ ꯂꯦꯞꯄ ꯚꯤꯗꯤꯑꯣ ꯅꯝꯃꯤꯗꯣ ꯁ꯭ꯋꯥꯏꯗ꯫ ꯆꯪꯐꯝ ꯑꯃ ꯊꯝꯃꯗꯤ꯫ ꯁꯤꯗꯤ ꯊꯛꯊꯔꯒꯦ꯫ ꯑꯉꯥꯡꯕ ꯏꯁꯤꯡ ꯌꯥꯟꯈꯤꯗꯣꯔꯦ꯫ ꯏꯁꯤꯡ ꯈꯔ ꯌꯥꯟꯗꯗꯤ ꯈꯔ ꯉꯥꯎꯅꯦꯕ꯫ ꯁꯤ ꯊꯥꯒꯔꯦ ꯍꯦꯔꯣ ꯐꯨꯗꯗꯣꯏꯁꯦ꯫ ꯁꯤ ꯊꯥꯒꯅꯤ꯫ ꯁꯤ ꯏꯁꯤꯡ ꯈꯔ ꯌꯥꯜꯍꯧꯗ꯭ꯔꯗꯤ ꯍꯣꯔꯦꯟ ꯍꯦꯟꯅ ꯉꯥꯎꯈꯤꯅꯤ ꯑꯗꯨꯅ꯫ ꯃꯥ ꯉꯝꯈꯤꯅꯤꯕ꯫ ꯂꯣꯟꯅ ꯌꯥꯟꯕꯅꯤ ꯑꯣꯜꯂꯤꯔꯥ? ꯁꯤ ꯑꯣꯏꯔꯗꯤ ꯐꯨꯕ ꯉꯝꯃꯅꯤ꯫ ꯁꯤ ꯌꯥꯎꯗ꯭ꯔꯗꯤ ꯐꯨꯕ ꯉꯝꯃꯣꯏꯕ꯫ ꯄꯋꯥꯔꯅꯤ꯫ ꯌꯨꯁꯦ ꯌꯥꯝ ꯖꯥꯠ ꯊꯤꯅ ꯉꯥꯎꯗꯣꯔꯤ꯫ ꯂꯣꯏ ꯀꯣꯛꯊꯣꯛꯈꯤꯕꯗꯣ ꯌꯨ ꯈꯔ ꯊꯛꯄꯗꯒꯤ꯫ ꯍꯥꯟꯅꯒꯤ ꯑꯦꯛꯁ ꯆꯠꯈ꯭ꯔꯦ꯫ ꯇꯞ ꯇꯞꯅ ꯆꯪꯉꯣ, ꯇꯞꯅ꯫ ꯐꯖꯅ ꯉꯥꯎꯔꯦ ꯌꯨꯁꯤꯗꯤ꯫ ꯊꯛꯑꯣ꯫ ꯈꯔ ꯂꯧꯒꯦ꯫ ꯆꯠꯂꯣ, ꯁꯣꯝꯗ ꯂꯥꯛꯑꯣ꯫ ꯇꯞꯅ ꯂꯥꯛꯑꯣ, ꯅꯨꯡꯉꯥꯏꯅ꯫ ꯌꯥꯝ ꯁꯥꯏ꯫ ꯀꯥꯏꯗ? ꯐꯝꯃꯤꯁꯦ, ꯁꯤ ꯐꯝꯁꯤꯔꯣ? ꯅꯣꯏꯅ ꯁꯨꯝ ꯆꯠꯄꯗ ꯒꯦꯔꯤꯁꯦ ꯌꯥꯝ ꯐꯖꯗ꯭ꯔꯣ? ꯗꯨꯔꯗꯔꯁꯟꯒꯤ ꯀꯦꯃꯦꯔꯥ ꯈꯨꯒꯥ ꯌꯥꯝ ꯃꯥꯜꯂꯦꯕ ꯑꯩꯁꯦ꯫ ꯐꯖꯩꯁꯤꯗꯤ꯫ ꯌꯥꯔꯦ꯫ ꯁꯨꯇꯤꯡ ꯃꯐꯝꯗ ꯅꯨꯡꯁꯤꯕ ꯍꯧꯗꯣꯡ ꯑꯃ ꯂꯩ ꯂꯩꯔꯝꯃꯦ꯫ ꯑꯗꯣ ꯅꯨꯡꯁꯤꯗ꯭ꯔꯣ ꯌꯦꯡꯉꯣ, ꯁꯨꯇꯤꯡ ꯃꯐꯝꯗ ꯂꯩꯔꯝꯃꯤꯅꯦ꯫ ꯃꯌꯥꯝ ꯂꯥꯏꯛ, ꯁꯤꯌꯥꯔ, ꯁꯕꯁꯀ꯭ꯔꯥꯏꯕ ꯇꯧꯁꯟꯕꯤꯔꯝꯃꯣ꯫ ꯑꯗꯨꯒ ꯀꯅꯥꯒ ꯊꯨꯡꯍꯟꯅꯤꯡꯒꯦ, ꯑꯗꯨꯒꯤ ꯀꯅꯥꯒ ꯊꯨꯡꯅꯗꯧ ꯃꯥꯟꯒꯦ, ꯑꯗꯨꯁꯨ ꯍꯥꯏꯕꯤꯔꯝꯃꯣ꯫ ꯁꯞꯄꯣꯔꯠ ꯇꯧꯕꯤꯔꯝꯃꯣ ꯃꯌꯥꯝ꯫ ꯍꯣꯔꯦꯟ ꯗꯥꯏꯂꯣꯛ ꯑꯃꯗꯨꯗꯒꯤ ꯇꯧꯕ꯫ ꯑꯍꯥꯟꯕ ꯗꯞ ꯐꯝꯊꯕꯗꯨꯗꯒꯤꯅꯦ, ꯐꯖꯩ ꯀꯥꯏꯅ, ꯃꯣꯏꯁꯦ ꯑꯗꯨꯝ ꯐꯖꯩꯀꯣ ꯀꯥꯏꯅ ꯇꯧꯕꯗꯣ꯫ ꯐꯖꯅꯤ꯫ ꯑꯗꯨ ꯉꯁꯥꯏꯒꯤ ꯗꯥꯏꯂꯣꯛꯇꯣ ꯇꯥꯔꯛꯇꯣꯏꯅꯦꯕꯀꯣ꯫ ꯁꯤꯗ ꯁ꯭ꯋꯥꯏꯗꯒꯤ ꯈꯤꯇꯪ ꯆꯪꯁꯤꯜꯂꯛꯑꯦ, ꯑꯗꯨ ꯇꯧꯔꯣ, ꯑꯗꯨꯝ ꯐꯖꯔꯅꯤ꯫ ꯑꯣꯀꯦ꯫ ꯑꯦꯛꯁꯟ, ꯁꯦꯠ, ꯆꯪꯉꯣ꯫ ꯃꯣꯏꯁꯦ ꯑꯗꯨꯝ ꯐꯖꯩꯀꯣ? ꯃꯣꯏꯁꯦ ꯑꯗꯨꯝ ꯐꯖꯩꯀꯣ? ꯐꯖꯩ꯫ ꯐꯖꯩ꯫ ꯑꯩꯁꯨ ꯑꯣꯐꯤꯁꯀꯤ ꯊꯕꯛꯁꯦ ꯑꯩꯁꯨ ꯑꯣꯐꯤꯁꯀꯤ ꯊꯕꯛꯁꯦ ꯅꯣꯏ ꯃꯌꯥꯝ ꯅꯝꯅ ꯇꯧꯍꯜꯂꯦꯗꯅ꯫ ꯅꯣꯏ ꯃꯌꯥꯝꯅ ꯅꯝꯅ ꯇꯧꯍꯜꯂꯦꯗꯅ꯫ ꯑꯩꯗꯤ ꯇꯁꯦꯡꯅ ꯍꯥꯏꯔꯗꯤꯅꯦ꯫ ꯑꯩꯗꯤ ꯇꯁꯦꯡꯅ ꯍꯥꯏꯔꯗꯤꯅꯦ꯫ ꯁꯨꯃꯥꯏꯅꯒ, ꯁꯨꯃꯥꯏꯅ ꯅꯠꯇ꯭ꯔꯁꯨꯅꯦ꯫ ꯁꯨꯃꯥꯏꯅ ꯅꯠꯇ꯭ꯔꯁꯨꯅꯦ꯫ ꯏꯟꯖꯥꯡ ꯅꯥꯄꯤ, ꯎꯍꯩ ꯋꯥꯍꯩ, ꯎꯍꯩ ꯋꯥꯍꯩ ꯐꯥꯔꯝ ꯑꯝꯇꯪ ꯇꯧꯔꯒꯅꯦ꯫ ꯐꯥꯔꯝ ꯑꯝꯇꯪ ꯇꯧꯔꯒꯅꯦ꯫ ꯏꯪꯅ ꯆꯤꯛꯅ ꯂꯩꯖꯅꯤꯡꯕꯅꯦ꯫ ꯏꯪꯅ ꯆꯤꯛꯅ ꯂꯩꯖꯅꯤꯡꯕꯅꯦ꯫ ꯑꯗꯨ ꯅꯣꯏ ꯗꯥ ꯁꯅꯥꯒ ꯅꯣꯏ ꯗꯥ ꯁꯅꯥꯒ ꯅꯣꯏ ꯗꯥ ꯁꯅꯥꯒꯤ ꯑꯅꯝ ꯀꯟꯕꯤꯁꯤꯗꯅꯦ꯫ ꯅꯣꯏ ꯗꯥ ꯁꯅꯥꯒꯤ ꯑꯅꯝ ꯀꯟꯕꯤꯁꯤꯗꯅꯦ꯫ ꯅꯪꯁꯨ ꯑꯃꯨꯛ ꯌꯥꯎꯁꯜꯂꯛꯇꯅ꯫ ꯅꯪꯁꯨ ꯑꯃꯨꯛ ꯌꯥꯎꯁꯜꯂꯛꯇꯅ꯫ ꯍꯧꯖꯤꯛꯇꯤ ꯑꯣꯐꯤꯁꯇ ꯀꯨꯜꯂꯒ ꯂꯩꯔꯦꯗꯅ꯫ ꯑꯣꯐꯤꯁꯇ ꯀꯨꯜꯂꯒ ꯂꯩꯔꯦꯗꯅ꯫ ꯌꯥꯝ ꯐꯖꯔꯦ, ꯑꯝꯇꯪꯒ ꯍꯟ꯫ ꯑꯝꯇꯪꯒ ꯆꯪꯉꯣ꯫ ꯃꯇꯠ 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 ꯇꯠꯈ꯭ꯔꯦ꯫ ꯕꯦꯛ ꯈꯤꯇꯪꯒ ꯇꯧ, ꯀꯥꯈꯠꯂꯛꯑꯣ꯫ ꯀꯥꯈꯠꯂꯣ꯫ ꯌꯥꯎꯋꯦ꯫ ꯂꯥꯎ꯫ ꯂꯥꯎ꯫ ꯁꯤꯗ ꯐꯝ, ꯁꯤꯗ ꯐꯝ꯫ ꯃꯣꯏ ꯀꯣꯏꯌꯦꯡ ꯌꯦꯡꯉꯦ꯫ ꯃꯣꯏꯁꯦ ꯑꯗꯨꯝ ꯐꯖꯩꯀꯣ? ꯃꯣꯏꯁꯦ ꯑꯗꯨꯝ ꯐꯖꯩꯀꯣ? ꯐꯖꯩ꯫ ꯐꯖꯩ꯫ ꯑꯩꯁꯨ ꯑꯣꯐꯤꯁꯀꯤ ꯊꯕꯛꯁꯦ ꯅꯣꯏ ꯃꯌꯥꯝ ꯆꯪꯗꯅ ꯇꯧꯍꯟꯕꯅꯦ꯫ ꯑꯩꯁꯨ ꯑꯣꯐꯤꯁꯀꯤ ꯊꯕꯛꯁꯦ ꯅꯣꯏ ꯃꯌꯥꯝ ꯆꯪꯗꯅ ꯇꯧꯍꯟꯗꯅ꯫ ꯁꯨꯃꯥꯏꯅ ꯅꯠꯇ꯭ꯔꯁꯨ ꯁꯨꯃꯥꯏꯅ ꯅꯠꯇ꯭ꯔꯁꯨ ꯏꯟꯖꯥꯡ ꯅꯥꯄꯤ, ꯎꯍꯩ ꯋꯥꯍꯩ ꯈꯛꯇꯒꯤ ꯐꯥꯔꯝ ꯑꯃꯗꯤ ꯏꯟꯖꯥꯡ ꯅꯥꯄꯤ, ꯎꯍꯩ ꯋꯥꯍꯩꯒꯤ ꯑꯣꯏꯕꯅꯦ꯫ ꯐꯥꯔꯝ ꯑꯃ ꯇꯧꯔꯒ ꯏꯪꯅ ꯆꯤꯛꯅ ꯂꯩꯖꯅꯤꯡꯕꯅꯦ꯫ ꯏꯪꯅ ꯆꯤꯛꯅ ꯂꯩꯖꯅꯤꯡꯕ꯫ ꯑꯗꯣ ꯅꯣꯏ ꯗꯥ ꯁꯅꯥꯒꯤ ꯑꯅꯝ ꯀꯟꯕꯤꯗ ꯑꯗꯣ ꯅꯣꯏ ꯗꯥ ꯁꯅꯥꯒꯤ ꯑꯅꯝ ꯀꯟꯕꯤꯁꯤꯗ ꯅꯪꯁꯨ ꯑꯃꯨꯛ ꯌꯥꯎꯁꯜꯂꯛꯇꯅ ꯅꯪꯁꯨ ꯑꯃꯨꯛ ꯌꯥꯎꯁꯜꯂꯛꯇꯅ ꯍꯧꯖꯤꯛꯇꯤ ꯑꯣꯐꯤꯁꯇ ꯀꯨꯜꯂꯒ ꯂꯩꯔꯦꯗꯅ꯫ ꯍꯧꯖꯤꯛꯇꯤ ꯑꯣꯐꯤꯁꯇ ꯀꯨꯜꯂꯒ ꯂꯩꯔꯦꯗꯅ꯫ ꯑꯣ, ꯑꯗꯨꯒꯤꯁꯨ ꯃꯇꯝ ꯂꯥꯛꯈꯤꯅꯤ ꯑꯣꯟꯁꯤꯜꯂꯒ꯫ ꯑꯣ, ꯑꯗꯨꯒꯤꯁꯨ ꯃꯇꯝ ꯂꯥꯛꯈꯤꯅꯤꯌꯦ꯫ ꯑꯩꯁꯨ ꯐꯥꯔꯝ ꯇꯧꯕꯗꯣ ꯌꯥꯝ ꯄꯥꯝꯖꯩꯌꯦꯕ꯫ ꯐꯥꯔꯝ ꯇꯧꯕꯗꯣ ꯄꯥꯝꯖꯩ꯫ ꯑꯩꯅ ꯈꯟꯖꯕꯁꯨ ꯌꯥꯝ ꯂꯩꯗ꯫ ꯑꯩꯅ ꯈꯟꯖꯕꯁꯨ ꯃꯇꯝꯗꯣ ꯃꯌꯥꯝ ꯋꯥꯔꯁꯨ ꯂꯩ꯫ ꯋꯥꯅ ꯉꯥꯏꯈꯤꯁꯦ꯫ ꯃꯇꯝꯗꯣ ꯋꯥꯔꯁꯨ ꯋꯥꯅ ꯉꯥꯏꯈꯤꯁꯦ꯫ ꯉꯥꯎꯁꯟꯅꯔꯝꯕ, ꯃꯤꯒ ꯄꯪꯈꯠꯇ ꯈꯠꯅ ꯆꯩꯅꯔꯝꯕ꯫ ꯈꯠꯅ ꯆꯩꯅꯔꯝꯕꯗꯣ꯫ ꯑꯗ ꯑꯩꯈꯣꯏ ꯄꯥꯕꯅ ꯑꯩꯁꯦ ꯎꯕ ꯈꯨꯗꯤꯡꯒꯤꯅꯦ꯫ ꯑꯩꯈꯣꯏ ꯄꯥꯕꯅ ꯑꯩꯁꯦ ꯎꯕ ꯍꯦꯛ ꯈꯨꯗꯤꯡꯒꯤ ꯆꯩꯔꯝꯕꯗꯣ꯫ ꯍꯦꯛ ꯍꯦꯛ ꯆꯩꯔꯝꯕꯗꯣ꯫ ꯅꯣꯛꯐꯦꯠ ꯇꯧꯔꯒ ꯁꯣꯝ ꯑꯣꯟꯊꯣꯔꯛꯑꯦ꯫ ꯍꯧꯖꯤꯛꯇꯤ ꯆꯩꯗ꯭ꯔꯕ꯭ꯔꯕ? ꯍꯧꯖꯤꯛꯇꯤ ꯆꯩꯗ꯭ꯔꯕ? ꯆꯩꯗ꯭ꯔꯕ꯭ꯔꯕ? ꯍꯥ, ꯆꯩꯗ꯭ꯔꯕ꯭ꯔꯕ? ꯆꯩꯕꯨꯗꯤ ꯆꯩꯗ꯭ꯔꯦ꯫ ꯆꯩꯕꯨꯗꯤ ꯆꯩꯗ꯭ꯔꯦ꯫ ꯑꯗꯨ ꯐꯠꯇ꯭ꯔꯕ? ꯑꯗꯨ ꯐꯠꯇ꯭ꯔꯣ? ꯑꯗꯣ ꯑꯃꯃꯨꯛ ꯋꯥꯠꯂꯤꯅꯦ꯫ ꯑꯩ ꯑꯃ ꯏꯆꯥꯎ ꯆꯥꯎꯅ ꯂꯩꯔꯤ꯫ ꯃꯇꯝ ꯈꯤꯇꯪ ꯉꯥꯏꯕꯤꯌꯣꯅꯅꯦ꯫ ꯃꯇꯝ ꯈꯤꯇꯪ ꯉꯥꯏꯕꯤꯌꯣ꯫ ꯅꯈꯣꯡ ꯅꯈꯨꯠ ꯁꯥꯡꯅ ꯇꯤꯡꯊꯣꯛꯑꯒꯅꯦ, ꯑꯩꯈꯣꯏ ꯄꯥꯕꯗ ꯈꯨꯔꯨꯝ ꯇꯥꯕ꯫ ꯑꯩꯈꯣꯏ ꯄꯥꯕꯗ ꯈꯨꯔꯨꯝ ꯇꯥꯕ꯫ ꯑꯗꯨ ꯅꯠꯇ꯭ꯔꯗꯤ ꯑꯩ ꯂꯩꯐꯝ ꯆꯥꯐꯝ ꯈꯪꯉꯣꯏꯗꯣꯔꯤ꯫ ꯑꯗꯨ ꯅꯠꯇ꯭ꯔꯗꯤꯅꯦ, ꯑꯩ ꯂꯩꯐꯝ ꯆꯥꯐꯝ ꯈꯪꯉꯔꯣꯏꯕ꯫ ꯊꯛ ꯂꯩꯁꯜꯂꯨ꯫ ꯏꯁ, ꯑꯗꯨꯅ ꯐꯔꯗ꯭ꯔꯣ? ꯑꯗꯨꯅ ꯐꯔꯗ꯭ꯔꯥ? ꯑꯗꯨꯗꯤ ꯑꯩꯅ ꯂꯥꯛꯑꯒ ꯍꯥꯏꯗꯣꯏꯁꯦ, ꯑꯗꯨꯗꯤ ꯑꯩꯅ ꯂꯥꯛꯑꯒ ꯍꯥꯏꯗꯣꯏꯁꯦ, ꯅꯃꯧ ꯑꯃ ꯆꯥꯎꯅ ꯂꯩꯔꯤ꯫ ꯅꯃꯧ ꯑꯃ ꯆꯥꯎꯅ ꯂꯩꯔꯤ꯫ ꯅꯆꯥꯁꯦ, ꯅꯆꯥꯁꯦ, ꯑꯇꯩ ꯅꯨꯄꯤ ꯀꯣꯏꯕ ꯍꯩꯖꯗ꯭ꯔꯁꯨ, ꯀꯣꯏꯕ ꯍꯩꯖꯗ꯭ꯔꯁꯨ, ꯅꯃꯧ ꯅꯨꯄꯤꯒ ꯅꯨꯡꯁꯤꯅꯔꯤꯌꯦ꯫ ꯅꯃꯧ ꯅꯨꯄꯤꯒ ꯅꯨꯡꯁꯤꯅꯔꯤꯌꯦ꯫ ꯅꯃꯧ ꯑꯩꯒꯤ ꯃꯥꯏ ꯌꯦꯡꯕꯤꯗꯅ ꯃꯇꯝ ꯈꯤꯇꯗꯤ ꯉꯥꯏꯕꯤꯌꯣꯅ ꯈꯨꯠ ꯁꯥꯁꯦ ꯁꯥꯡꯅ ꯈꯨꯔꯨꯝ ꯇꯥꯕꯅꯦ꯫ ꯑꯗꯨꯅꯦ ꯅꯣꯛꯑꯒ, ꯑꯗꯨꯃꯥꯏꯅ ꯅꯣꯛꯑ ꯂꯩꯈꯤ꯫ ꯀꯠ, ꯌꯥꯔꯦ꯫ ꯑꯗꯨꯝ ꯋꯥꯔꯤ ꯁꯥꯕ ꯌꯥꯏ꯫ ꯀꯌꯥꯝ ꯊꯛꯆꯜꯂꯨꯖꯥꯠꯅꯣ ꯁꯤꯕꯣ? ꯉꯥꯎꯔꯦꯅꯦ꯫ ꯁꯤ ꯁꯦꯛꯃꯥꯏꯒꯤꯗꯤ ꯅꯠꯇ꯭ꯔꯦ꯫ ꯅꯠꯇ꯭ꯔꯦꯕ꯫ ꯐꯖꯔꯦ꯫ ꯑꯁ꯭ꯋꯥꯏꯗꯒꯤ ꯕꯦꯛ ꯇꯧꯔꯣ, ꯕꯦꯛ ꯇꯧꯔꯣ꯫ ꯗꯥꯏꯔꯦꯛꯁꯟꯁꯦ ꯆꯪꯉꯦ꯫ ꯋꯥꯔꯧ ꯌꯥꯗꯦꯀꯣ꯫ ꯋꯥꯔꯧ ꯌꯥꯗꯦꯀꯣ꯫ ꯑꯩ ꯉꯥꯏꯍꯥꯛꯇꯪ ꯄꯣꯊꯥꯖꯒꯦ꯫ ꯑꯩ ꯁꯤ ꯉꯥꯏꯍꯥꯛꯇꯪ ꯄꯣꯊꯥꯔꯒꯦ꯫ ꯌꯥꯝ ꯋꯥꯔꯦ ꯏꯁꯥꯁꯦ꯫ ꯌꯥꯝ ꯋꯥꯔꯦ ꯏꯁꯥꯁꯦ꯫ ꯑꯗꯨꯝ ꯋꯥꯔꯤ ꯁꯥꯕ ꯌꯥꯅꯤ꯫ ꯑꯗꯨꯝ ꯋꯥꯔꯤ ꯁꯥꯕ ꯌꯥꯏ꯫ ꯑꯩ ꯉꯥꯏꯍꯥꯛꯇꯪ ꯁꯨꯝ ꯄꯣꯊꯥꯖꯒꯦ꯫ ꯑꯩ ꯉꯥꯏꯍꯥꯛꯇꯪ ꯁꯨꯝ ꯄꯣꯊꯥꯖꯒꯦ꯫ ꯊꯛꯀꯦ ꯇꯧꯕ, ꯈꯤꯇꯪ ꯊꯛꯀꯦ ꯇꯧꯕ꯫ ꯕ꯭ꯔꯣ, ꯈꯨꯗꯩ ꯅꯥꯟꯊꯕ꯫ ꯁꯤꯗ ꯌꯥꯔꯣꯏ꯫ ꯊꯝꯕꯗ ꯑꯣꯏꯅ ꯇꯧꯔ ꯇꯥꯍꯜꯂꯤ꯫ ꯑꯗꯨ ꯑꯣꯏꯇꯥꯔꯗꯤ ꯁꯨꯃꯥꯏꯅ ꯇꯧꯕꯩꯗꯨꯗ ꯍꯥꯏꯔꯒ ꯁꯨꯃꯥꯏꯅ ꯊꯝꯃꯒ ꯇꯥꯍꯟꯈ꯭ꯔꯒꯦ꯫ ꯊꯨꯡꯕꯨ ꯊꯨꯡꯅꯗꯣꯔꯤꯕꯣ? ꯍꯦꯔꯣꯁꯦ ꯑꯃꯨꯛ ꯍꯥꯟꯅ ꯀꯨꯝꯈꯠꯂꯛꯄ, ꯑꯃꯨꯛ ꯍꯦꯔꯣ ꯑꯃꯨꯛ, ꯍꯦꯔꯣ ꯑꯃꯨꯛ ꯃꯥꯅ ꯇꯧꯔꯤꯁꯦ꯫ ꯌꯣꯕꯤꯗꯣ ꯑꯝꯇ ꯀꯥꯞꯄꯦꯀꯣ꯫ ꯆꯠꯂꯣ, ꯍꯥꯎꯁ ꯄꯥꯔꯇꯤꯁꯨ ꯁꯣꯏꯗꯕꯤ꯫ ꯐꯝꯊ ꯍꯧꯖꯤꯛꯀꯤꯗꯒꯤ꯫ ꯔꯦꯗꯤ? ꯑꯦꯛꯁꯟ ꯁꯦꯠ꯫ ꯐꯝꯊ꯫ ꯀꯠ, ꯌꯥꯔꯦ꯫ ꯁꯤꯗ ꯑꯗꯨꯝ ꯂꯩꯀꯣ꯫ ꯍꯧꯖꯤꯛꯀꯤ ꯑꯗꯨ ꯁꯦꯠ 19ꯗꯨꯗꯤ ꯀꯌꯥ? ꯑꯩꯒꯤ ꯁꯤꯟ ꯂꯣꯏꯁꯤꯜꯂꯛꯑꯦ꯫ ꯕꯇꯟꯁꯦ ꯑꯩꯒꯤ ꯁꯤ ꯊꯥꯗꯣꯛꯑꯣ ꯍꯥꯏꯕꯅꯦ꯫ ꯅꯪꯅ ꯂꯧꯈ꯭ꯔꯦꯗꯅ, ꯍꯥꯏꯐꯦꯠꯇꯅꯤꯀꯣ ꯃꯨꯟꯅꯔꯝꯃꯤꯁꯦ꯫ ꯅꯪꯅ ꯅꯝꯈ꯭ꯔꯦ ꯉꯁꯤꯒꯤ꯫ ꯑꯗꯨꯒ ꯕꯇꯟꯗꯣ ꯄꯤꯔꯛꯑꯣ ꯍꯥꯏ꯫ ꯃꯐꯝꯁꯤꯗ ꯅꯝꯃꯦ꯫ ꯀꯩꯅꯣꯗ, ꯍꯤꯌꯥꯡꯊꯥꯡꯗ, ꯍꯤꯌꯥꯡꯊꯥꯡꯒꯤ ꯒꯥꯔꯗꯦꯟꯗ ꯍꯥꯏꯇꯥꯔꯦ꯫ ꯁꯣꯝꯗ ꯅꯝꯃꯤ꯫ ꯍꯦꯔꯣꯏꯟ ꯁꯠ ꯂꯩꯔꯦ꯫ ꯃꯌꯥꯝ ꯀꯅꯥꯒ ꯊꯨꯡꯅꯗꯧ ꯃꯥꯟꯒꯦ ꯍꯥꯏꯕꯤꯔꯝꯃꯣ꯫ ꯑꯦꯛꯁꯟꯁꯦ꯫ ꯂꯣꯏꯔꯦ꯫ ꯐꯖꯅ ꯐ꯭ꯔꯦꯝ ꯑꯝꯇꯒ ꯂꯧꯒꯦ꯫ ꯀꯔꯤꯒꯤ ꯏꯁꯤꯡ? ꯀꯔꯤꯒꯤ ꯏꯁꯤꯡ? ꯁꯤꯗꯧ ꯂꯩꯔꯕ ꯑꯩꯒꯤ ꯄꯨꯟꯁꯤ꯫ ꯁꯤꯗꯧ ꯂꯩꯔꯕ ꯀꯔꯤꯒꯤ ꯏꯁꯤꯡ ꯊꯛꯀꯅꯤ? ꯀꯔꯤꯒꯤ ꯏꯁꯤꯡ ꯊꯛꯀꯅꯤ? ꯊꯛꯁꯤ, ꯄꯦꯟꯅꯕ ꯊꯛꯀꯦ꯫ ꯄꯦꯟꯅꯕ ꯊꯛꯀꯦ꯫ ꯅꯣꯛꯈꯠꯂꯣ, ꯅꯃꯥꯏ ꯅꯣꯛꯈꯠꯂꯦ꯫ ꯌꯦꯡꯉꯨ, ꯂꯦꯞꯄ ꯌꯦꯡꯉꯨ꯫ ꯃꯥꯜꯂꯦ꯫ ꯆꯪꯁꯤꯜꯂꯛꯏ꯫ ꯀꯩꯒꯤꯅꯣ? ꯉꯥꯎꯔꯦ ꯈꯪꯅ ꯈꯪꯅ ꯁꯨꯝ ꯊꯛꯀꯦ ꯇꯧꯔꯤꯗꯨꯕꯣ? ꯁꯤ ꯄꯤꯔꯛꯑꯣ, ꯕꯇꯟꯗꯣ ꯄꯤꯔꯛꯑꯣ꯫ ꯕꯣꯇꯜꯁꯦ ꯄꯤꯔꯛꯑꯣꯕ꯫ ꯀꯅꯥꯅꯣ? ꯄꯤꯔꯛꯑꯣꯁꯦ꯫ ꯑꯩꯒꯤ ꯕꯇꯟ ꯃꯨꯜꯂꯤꯕ ꯅꯪ ꯀꯅꯥꯅꯣ? ꯑꯩꯒꯤ ꯕꯇꯟ ꯃꯨꯜꯂꯤꯕ ꯅꯪ ꯀꯅꯥꯅꯣ? ꯊꯕꯛ ꯃꯨꯜꯂꯤ꯫ ꯕꯇꯟꯗꯣ ꯄꯤꯕꯤꯌꯨ ꯍꯥꯏꯕꯅꯦ꯫ ꯕꯣꯇꯜꯁꯦ ꯄꯤꯔꯛꯑꯣ ꯍꯥꯏꯕꯅꯦ꯫ ꯃꯨꯜꯂꯦ꯫ ꯑꯗꯨꯒ ꯑꯩꯒꯤ ꯕꯇꯟ ꯃꯨꯜꯂꯤꯕ ꯀꯔꯤꯒꯤꯅꯣ? ꯑꯩꯒꯤ ꯕꯇꯟ ꯃꯨꯜꯂꯤ ꯀꯩꯒꯤꯅꯣ? ꯕꯇꯟꯗꯣ ꯑꯩꯒꯤꯗꯤ ꯊꯋꯥꯏꯅꯦ꯫ ꯕꯇꯟꯗꯣ ꯑꯩꯒꯤꯗꯤ ꯊꯋꯥꯏꯅꯦ꯫ ꯊꯋꯥꯏ ꯌꯥꯎꯗ꯭ꯔꯕ ꯍꯛꯆꯥꯡꯅ ꯀꯔꯝꯅ ꯍꯤꯡꯉꯨ ꯍꯥꯏꯕꯒꯦ? ꯊꯋꯥꯏ ꯌꯥꯎꯗ꯭ꯔꯕ ꯍꯛꯆꯥꯡꯅ ꯀꯔꯝꯅ ꯍꯤꯡꯉꯨ ꯍꯥꯏꯕꯒꯦ? ꯄꯤꯔꯛꯑꯣ꯫ ꯄꯤꯔꯛꯑꯣ꯫ ꯄꯤꯔꯛꯑꯣ ꯍꯥꯏꯕꯅꯦ꯫ ꯄꯤꯔꯛꯑꯣ ꯍꯥꯏꯕꯅꯦ꯫ ꯑꯩꯒꯤ ꯌꯦꯠꯇ ꯈꯨꯠꯀꯤ ꯌꯦꯠꯇ ꯌꯦꯡꯉꯣ꯫ ꯌꯦꯡꯉꯤ꯫ ꯍꯧꯒꯠꯂꯛꯏ꯫ ꯃꯥꯅꯦ꯫ ꯆꯪꯁꯤꯜꯂꯛꯏ꯫ ꯌꯦꯡꯉꯦ꯫ ꯍꯧꯒꯠꯂꯦ꯫ ꯃꯥꯂꯦꯝ ꯍꯥꯏꯗꯤ꯫ ꯆꯪꯁꯤꯜꯂꯛꯏ꯫ ꯀꯩꯒꯤꯅꯣ ꯉꯥꯎꯔꯦ ꯈꯪꯅ ꯈꯪꯅ ꯁꯨꯝ ꯊꯛꯀꯦ ꯇꯧꯔꯤꯁꯤꯕꯣ?